ꯑꯥꯀꯥꯁꯕꯥꯅꯤ ꯏꯝꯐꯥꯜ꯫ ꯂꯥꯟꯊꯣꯛꯆꯔꯤ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ, ꯃꯟ ꯀꯤ ꯕꯥꯠꯀꯤ 100ꯁꯨꯕ ꯇꯥꯡꯀꯛꯀ ꯃꯔꯤ ꯂꯩꯅꯅ ꯄꯨꯊꯣꯛꯄ ꯑꯈꯟꯅꯕ ꯄꯥꯎꯒꯤ ꯁꯛꯇꯝ꯫ ꯑꯥꯀꯥꯁꯕꯥꯅꯤꯒꯤ ꯊꯣꯡꯗ ꯁꯟꯗꯣꯛꯄ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ, ꯃꯟ ꯀꯤ ꯕꯥꯠꯀꯤ 100ꯁꯨꯕ ꯇꯥꯡꯀꯛ ꯉꯁꯤ ꯁꯟꯗꯣꯛꯈ꯭ꯔꯦ꯫ ꯊꯧꯔꯝ ꯑꯁꯤ ꯏꯪ 2024ꯒꯤ ꯑꯣꯛꯇꯣꯕꯔ 3, ꯕꯤꯖꯌꯥꯗꯁꯃꯤ ꯅꯨꯃꯤꯠꯇ ꯑꯍꯥꯟꯕ ꯑꯣꯏꯅ ꯁꯟꯗꯣꯛꯈꯤꯕꯅꯤ꯫ ꯊꯧꯔꯝ ꯑꯁꯤꯗ ꯚꯥꯔꯠꯀꯤ ꯂꯨꯆꯤꯡꯕ ꯑꯁꯤꯅ ꯚꯥꯔꯠꯀꯤ ꯀꯥꯆꯤꯟ ꯀꯣꯌꯥ ꯃꯐꯝ ꯁꯤꯟꯕ ꯊꯨꯡꯕꯗ ꯂꯩꯔꯤꯕ ꯚꯥꯔꯠꯕꯥꯁꯤꯁꯤꯡꯒꯤ ꯄꯨꯛꯅꯤꯡ ꯏꯍꯨꯜ ꯈꯪꯅ ꯋꯥ ꯉꯥꯡꯂꯤ, ꯃꯤꯌꯥꯝꯒ ꯋꯥꯔꯤ ꯋꯥꯇꯥꯏ ꯇꯧꯅꯔꯤ꯫ ꯂꯩꯕꯥꯛ ꯑꯁꯤꯒꯤ ꯅꯤꯡꯇꯝ ꯂꯥꯟꯖꯪꯗ ꯑꯩꯈꯣꯏꯒꯤ ꯑꯊꯧꯕꯁꯤꯡꯅ ꯂꯧꯈꯤꯕ ꯊꯧꯗꯥꯡꯕꯨ ꯁꯤꯡꯊꯥꯔꯗꯨꯅ ꯏꯪ 2021ꯒꯤ ꯖꯨꯂꯥꯏ 25ꯗ ꯁꯟꯗꯣꯛꯈꯤꯕ 72ꯁꯨꯕ ꯃꯟ ꯀꯤ ꯕꯥꯠ ꯇꯥꯡꯀꯛꯇ ꯄ꯭ꯔꯙꯥꯟ ꯃꯟꯇ꯭ꯔꯤꯅ ꯏꯟꯗꯤꯌꯟ ꯅꯦꯁꯅꯦꯜ ꯑꯥꯔꯃꯤ, INAꯒꯤ ꯅꯤꯡꯇꯝ ꯂꯥꯟꯖꯪꯗ ꯃꯅꯤꯄꯨꯔꯤꯁꯤꯡꯅ ꯂꯧꯈꯤꯕ ꯊꯧꯗꯥꯡꯕꯨ ꯄꯟꯈꯤ꯫ अब जैसे मोइरांग डे को ही लीजिए। मणिपुर का छोटा सा कस्बा मोइरांग कभी नेताजी सुभाष चंद्र बोस की इंडियन नेशनल आर्मी यानी INA का एक प्रमुख ठिकाना था। यहाँ आजादी के पहले ही INA के कर्नल शौकत मलिक जी ने झंडा फहराया था। ꯃꯥꯂꯦꯝꯒꯤ ꯑꯅꯤꯁꯨꯕ ꯂꯥꯟꯖꯥꯎ ꯃꯅꯨꯡ ꯏꯪ 1944ꯗ ꯃꯅꯤꯄꯨꯔꯒꯤ ꯃꯤꯑꯣꯏ ꯀꯌꯥꯅ ꯕ꯭ꯔꯤꯇꯤꯁ ꯂꯥꯟꯃꯤꯕꯨ ꯃꯥꯏꯊꯤꯕ ꯄꯤꯅꯕ ꯍꯣꯠꯅꯈꯤ꯫ ꯃꯈꯣꯏꯁꯤꯡ ꯑꯗꯨꯒꯤ ꯃꯅꯨꯡꯗ ꯃꯣꯏꯔꯥꯡ ꯃꯌꯥ ꯅꯛꯅ ꯂꯩꯕ ꯎꯈꯥꯈꯨꯜꯗꯒꯤ ꯂꯩꯈꯤꯗ꯭ꯔꯕ ꯆꯦꯡꯀꯥꯎ ꯍꯥꯎꯀꯤꯞꯁꯨ ꯑꯃꯅꯤ꯫ ꯚꯥꯔꯠꯀꯤ ꯑꯊꯧꯕ ꯑꯁꯤꯒꯤ ꯃꯃꯥ ꯂꯩꯕꯥꯛ ꯅꯤꯡꯕ ꯋꯥꯈꯜꯂꯣꯟ ꯑꯗꯨ ꯉꯁꯤ ꯐꯥꯎꯕ ꯃꯍꯥꯛꯀꯤ ꯃꯆꯥ ꯃꯁꯨ ꯁꯨꯊꯥꯡꯅ ꯋꯥꯔꯤꯅꯔꯤ꯫ ꯚꯥꯔꯠꯇ ꯂꯧꯎ ꯁꯤꯡꯎꯒꯤ ꯂꯝꯗ ꯇꯣꯞ ꯇꯣꯞꯄ ꯋꯥꯈꯜꯂꯣꯟ ꯀꯥꯡꯂꯣꯟ ꯁꯤꯖꯤꯟꯅꯗꯨꯅ ꯄꯣꯠꯊꯣꯛ ꯑꯃ ꯄꯨꯊꯣꯛꯄꯅ ꯂꯩꯕꯥꯛꯀꯤ ꯆꯥꯎꯈꯠꯄ ꯄꯨꯔꯛꯀꯅꯤ ꯍꯥꯏꯕ ꯋꯥꯐꯝ ꯏꯪ 2020ꯒꯤ ꯁꯦꯞꯇꯦꯝꯕꯔ 27ꯇ ꯁꯟꯗꯣꯛꯈꯤꯕ 69ꯁꯨꯕ ꯃꯟ ꯀꯤ ꯕꯥꯠꯇ ꯁ꯭ꯔꯤ ꯅꯔꯦꯟꯗ꯭ꯔ ꯃꯣꯗꯤꯅ ꯄꯟꯈꯤ꯫ ꯃꯗꯨꯒꯤ ꯈꯨꯗꯝ ꯑꯣꯏꯅ ꯄ꯭ꯔꯙꯥꯟ ꯃꯟꯇ꯭ꯔꯤꯅ ꯊꯝꯕꯥꯜꯗꯒꯤ ꯂꯪ ꯄꯨꯊꯣꯛꯂꯤꯕꯤ ꯃꯅꯤꯄꯨꯔꯒꯤ ꯇꯣꯡꯕ꯭ꯔꯝ ꯕꯤꯖꯌꯁꯥꯟꯇꯤꯒꯤ ꯃꯃꯤꯡ ꯄꯟꯈꯤ꯫ ꯇꯣꯡꯕ꯭ꯔꯝ ꯕꯤꯖꯌꯁꯥꯟꯇꯤ ꯊꯥꯡꯒ ꯇꯣꯡꯕ꯭ꯔꯝ ꯂꯩꯀꯥꯏꯗꯒꯤꯅꯤ꯫ ꯃꯍꯥꯛꯅ ꯕꯣꯇꯅꯤ ꯁꯕꯖꯦꯛꯇ ꯒ꯭ꯔꯦꯖꯨꯑꯦꯠ ꯂꯣꯏꯁꯤꯜꯂꯕ ꯇꯨꯡꯗ ꯊꯝꯕꯥꯜꯗꯒꯤ ꯂꯪ ꯁꯨꯡꯗꯨꯅ ꯉꯁꯤꯗꯤ ꯃꯍꯥꯛꯀꯤ ꯂꯝꯖꯤꯡ ꯃꯈꯥꯗ ꯅꯨꯄꯤ ꯈꯔ ꯊꯕꯛ ꯄꯤꯗꯨꯅ ꯊꯝꯕꯥꯜ ꯂꯪꯒꯤ ꯐꯤꯔꯣꯜ ꯄꯨꯊꯣꯛꯂꯤ꯫ नमस्ते Vijayashanti ji, how are you? Sir, I am fine. And how is your work going on? Sir, still working along with my 30 women. In such a short period, you have reached 30 persons team. Yes, sir. This year also more expand with 100 women in my area. So your target is 100 women? Yeah, 100 women. And now people are familiar with this lotus stem fiber? Yes, sir. Everyone know from Mann Ki Baat program all over India. So now it's very popular. Yes, sir. From Prime Minister Mann Ki Baat program, everyone knows about the lotus fiber. So now you got the market also. Yes, sir. I have got a market from USA also. They want to buy in bulk, but I want to give from this year to send the US also. So now you are exporter. Yes, sir. From this year, I export our product made in India, lotus fiber. So when I say vocal for local and now local for global. Yes, sir. I want to reach my product all over the globe. So congratulations and wish you best luck. Thank you, sir. Thank you. Thank you, Vijayashanti. Thank you, sir. ꯃꯥꯂꯦꯝꯒꯤ ꯔꯦꯀꯣꯔꯗ ꯑꯣꯏꯅ ꯈꯨꯠ ꯅꯥꯝꯃ ꯈꯛꯇꯅ ꯅꯀꯜ ꯄꯨꯁ ꯑꯞ ꯃꯤꯅꯤꯠ 1ꯗ 109 ꯌꯧꯅ ꯇꯧꯕ ꯉꯝꯈꯤꯕ ꯃꯅꯤꯄꯨꯔꯒꯤ ꯊꯧꯅꯥꯎꯖꯝ ꯅꯤꯔꯟꯖꯣꯏꯒꯤ ꯋꯥꯔꯤ ꯃꯃꯥꯡ ꯆꯍꯤꯒꯤ ꯖꯅꯋꯥꯔꯤ 30ꯗ ꯁꯟꯗꯣꯛꯈꯤꯕ ꯃꯟ ꯀꯤ ꯕꯥꯠꯅ ꯂꯩꯕꯥꯛ ꯑꯁꯤꯒꯤ ꯃꯤꯌꯥꯝꯗ ꯇꯥꯍꯟꯈꯤ꯫ ꯅꯤꯔꯟꯖꯣꯏꯁꯤꯡꯅ ꯄꯨꯟꯁꯤꯗ ꯍꯛꯆꯥꯡ ꯅꯥꯗ ꯌꯦꯛꯇꯅ ꯃꯁꯥ ꯃꯎ ꯐꯅ ꯂꯩꯕ ꯃꯊꯧ ꯇꯥꯏ ꯍꯥꯏꯕꯒꯤ ꯃꯤꯄꯨꯝ ꯈꯨꯗꯤꯡꯗ ꯄꯨꯛꯅꯤꯡ ꯊꯧꯒꯠꯂꯤ ꯍꯥꯏꯅ ꯄ꯭ꯔꯙꯥꯟ ꯃꯟꯇ꯭ꯔꯤꯅ ꯅꯤꯔꯟꯖꯣꯏꯕꯨ ꯊꯥꯒꯠꯄ ꯐꯣꯡꯗꯣꯛꯈꯤ꯫ मणिपुर में 24 साल के युवा थौनाओजम निरंजॉय सिंह ने 1 मिनट में 109 पुशअप्स का रिकॉर्ड बनाया है। मुझे पूरा विश्वास है कि निरंजॉय सिंह से आप प्रेरित होंगे और फिजिकल फिटनेस को अपने जीवन का हिस्सा बनाएंगे। ꯃꯃꯥꯡꯗ ꯁꯟꯗꯣꯛꯈꯤꯕ ꯇꯥꯡꯀꯛ ꯀꯌꯥꯗ ꯄ꯭ꯔꯙꯥꯟ ꯃꯟꯇ꯭ꯔꯤꯅ ꯃꯅꯤꯄꯨꯔꯒꯤ ꯇꯣꯉꯥꯟ ꯇꯣꯉꯥꯟꯕ ꯂꯝꯁꯤꯡꯗ ꯊꯣꯏꯗꯣꯛ ꯍꯦꯟꯗꯣꯛꯅ ꯊꯕꯛ ꯇꯧꯕ ꯃꯤꯑꯣꯏ ꯀꯌꯥꯕꯨ ꯄꯟꯗꯨꯅ ꯃꯈꯣꯏꯒꯤ ꯊꯕꯛ ꯊꯧꯔꯝꯁꯤꯡꯕꯨ ꯊꯥꯒꯠꯄ ꯐꯣꯡꯗꯣꯛꯇꯨꯅ ꯃꯤꯌꯥꯝꯗ ꯄꯨꯛꯅꯤꯡ ꯊꯧꯅꯥ ꯍꯥꯞꯈꯤ꯫ ꯃꯟ ꯀꯤ ꯕꯥꯠꯀꯤ 100ꯁꯨꯕ ꯇꯥꯡꯀꯛ ꯑꯁꯤꯒ ꯃꯔꯤ ꯂꯩꯅꯅ ꯉꯁꯤ ꯏꯝꯐꯥꯜꯒꯤ ꯔꯥꯖ ꯚꯕꯟꯒꯤ ꯗꯔꯕꯥꯔ ꯍꯣꯜꯗ ꯔꯥꯖ꯭ꯌꯄꯥꯜ ꯑꯅꯨꯁꯨꯌꯥ ꯎꯏꯀꯦꯅ ꯂꯨꯆꯤꯡꯗꯨꯅ ꯄ꯭ꯔꯙꯥꯟ ꯃꯟꯇ꯭ꯔꯤꯒꯤ ꯃꯟ ꯀꯤ ꯕꯥꯠꯇ ꯄꯤꯕ ꯋꯥꯔꯣꯜ ꯇꯥꯕꯒꯤ ꯊꯧꯔꯝ ꯑꯃ ꯄꯥꯡꯊꯣꯛꯈꯤ꯫ ꯊꯧꯔꯝ ꯑꯗꯨ ꯄ꯭ꯔꯁꯥꯔ ꯚꯥꯔꯇꯤꯅ ꯁꯤꯟꯕꯅꯤ꯫ ꯉꯁꯤ ꯄꯤꯈꯤꯕ ꯃꯟ ꯀꯤ ꯕꯥꯠꯀꯤ ꯋꯥꯔꯣꯜꯒꯤ ꯃꯇꯥꯡꯗ ꯔꯥꯖ꯭ꯌꯄꯥꯜꯅ ꯑꯁꯨꯝꯅ ꯐꯣꯡꯗꯣꯛꯈꯤ꯫ इस कार्यक्रम के माध्यम से देश के लिए अपने दृष्टिकोण को साझा करते हैं और राष्ट्र निर्माण प्रक्रिया में नागरिकों की सक्रिय भागीदारी चाहते हैं। कार्यक्रम का प्राथमिक उद्देश्य प्रधानमंत्री और नागरिकों के बीच सीधा संपर्क बनाना। यह कार्यक्रम विषय वस्तु, डिजाइन, बातचीत और आम लोगों तक समग्र रूप से समाज के साथ संवाद स्थापित करने के अभिनव तरीके के मामले में अद्वितीय है। ꯉꯁꯤ ꯁꯟꯗꯣꯛꯈꯤꯕ 100ꯁꯨꯕ ꯇꯥꯡꯀꯛꯀꯤ ꯃꯟ ꯀꯤ ꯕꯥꯠꯇ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯐꯣꯡꯗꯣꯛꯈꯤꯕ ꯋꯥꯐꯝꯒꯤ ꯃꯇꯥꯡꯗ ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ MC ꯑꯔꯨꯟꯅ ꯑꯁꯨꯝꯅ ꯍꯥꯏ꯫ ꯏꯟꯗꯤꯌꯥꯒꯤ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯅ ꯏꯪ ꯀꯨꯝꯖꯥ 2014ꯒꯤ ꯑꯣꯛꯇꯣꯕꯔ 3ꯗꯒꯤ ꯍꯧꯈꯤꯕ ꯃꯟ ꯀꯤ ꯕꯥꯠ ꯑꯁꯤ ꯏꯪ ꯀꯨꯝꯖꯥ 2023ꯒꯤ ꯑꯦꯄ꯭ꯔꯤꯜ ꯊꯥꯒꯤ ꯑꯔꯣꯏꯕ ꯅꯣꯡꯃꯥꯏꯖꯤꯡ ꯅꯨꯃꯤꯠꯇ 100 ꯁꯨꯈ꯭ꯔꯦ꯫ 100ꯔꯛ ꯄꯥꯡꯊꯣꯛꯈ꯭ꯔꯕ ꯔꯦꯗꯤꯑꯣ ꯄ꯭ꯔꯣꯒ꯭ꯔꯥꯝ ꯑꯁꯤꯒꯤ ꯇꯣꯞ ꯇꯣꯞꯄ ꯃꯁꯛ ꯃꯑꯣꯡ ꯑꯃ ꯂꯦꯞꯂꯛꯇꯨꯅ ꯍꯟꯗꯛꯀꯤ 100ꯁꯨꯕ ꯄ꯭ꯔꯣꯒ꯭ꯔꯥꯝ ꯑꯁꯤ ꯏꯟꯗꯤꯌꯥꯒꯤ ꯃꯅꯨꯡꯗꯒꯤ ꯍꯦꯟꯗꯣꯛꯇꯨꯅ UNꯒꯤ ꯃꯌꯥꯏ ꯂꯣꯏꯁꯪ ꯌꯥꯎꯅ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯄ꯭ꯔꯣꯒ꯭ꯔꯥꯝ ꯑꯁꯤ ꯇꯥꯟꯅꯈꯤ꯫ ꯃꯟ ꯀꯤ ꯕꯥꯠ ꯑꯁꯤꯗ ꯇꯣꯉꯥꯟ ꯇꯣꯉꯥꯟꯕ ꯏꯄꯤꯁꯣꯗꯁꯤꯡꯗ ꯂꯩꯕꯥꯛ ꯑꯁꯤꯒꯤ ꯀꯥꯆꯤꯟ ꯀꯣꯌꯥꯗ ꯂꯩꯕ ꯃꯁꯥꯒꯤ ꯇꯣꯞ ꯇꯣꯞꯄ ꯃꯒꯨꯟ ꯆꯦꯟꯕ ꯃꯤꯑꯣꯏ ꯀꯌꯥ, ꯑꯅꯤꯡꯕ ꯀꯌꯥ ꯑꯃꯗꯤ ꯇꯣꯉꯥꯟ ꯇꯣꯉꯥꯟꯕ ꯑꯋꯥ ꯑꯅꯥ ꯀꯌꯥ ꯊꯦꯡꯅꯔꯤꯕ ꯃꯤꯑꯣꯏ ꯀꯌꯥꯒꯤ ꯃꯄꯥꯎ ꯇꯥꯕ, ꯍꯛꯊꯦꯡꯅꯅ ꯋꯥꯔꯤ ꯁꯥꯟꯅꯕ ꯀꯌꯥ ꯑꯁꯤꯅ ꯄ꯭ꯔꯣꯒ꯭ꯔꯥꯝ ꯑꯁꯤꯒꯤ ꯃꯁꯛ ꯃꯒꯨꯟ ꯇꯥꯛꯄ ꯃꯆꯠ ꯑꯃ ꯑꯣꯏꯔꯛꯏ꯫ ꯑꯗꯨꯅ ꯊꯥ ꯑꯃꯒꯤ ꯑꯔꯣꯏꯕ ꯅꯣꯡꯃꯥꯏꯖꯤꯡꯗ ꯁꯟꯗꯣꯛꯄ ꯄ꯭ꯔꯣꯒ꯭ꯔꯥꯝ ꯑꯃ ꯑꯣꯏꯕꯒꯤ ꯃꯊꯛꯇ, ꯂꯦꯞꯇꯅ ꯄ꯭ꯔꯥꯏꯝ ꯃꯤꯅꯤꯁꯇꯔꯅ ꯂꯩꯕꯥꯛ ꯑꯁꯤꯒꯤ ꯃꯤꯌꯥꯝꯒ ꯁꯝꯅꯕ ꯑꯃꯗꯤ ꯃꯈꯣꯏꯒꯤ ꯄꯨꯟꯁꯤꯒꯤ ꯐꯤꯕꯝ, ꯃꯤꯠꯌꯦꯡ ꯑꯃꯗꯤ ꯑꯥꯁꯥꯒꯤ ꯃꯔꯝꯗ ꯄꯥꯎ ꯍꯣꯗꯣꯛꯅꯕꯒꯤ ꯃꯦꯗꯤꯌꯝ ꯑꯃ ꯑꯣꯏꯔꯛꯂꯤ꯫ ꯑꯗꯨꯃꯛꯅ ꯃꯟ ꯀꯤ ꯕꯥꯠ ꯑꯁꯤ ꯁ꯭ꯔꯤ ꯅꯔꯦꯟꯗ꯭ꯔ ꯃꯣꯗꯤꯅ ꯃꯍꯥꯛꯀꯤ 100ꯔꯛꯁꯨꯕ ꯃꯟ ꯀꯤ ꯕꯥꯠꯇ ꯍꯥꯏꯈꯤꯕꯗꯧꯅ ꯃꯤꯌꯥꯝꯒꯤ ꯀꯨꯝꯍꯩ ꯑꯃ ꯑꯣꯏꯔꯛꯂꯤꯕꯅꯤ꯫ ꯅꯣꯡꯃ ꯅꯣꯡꯃꯒꯤ ꯄꯨꯟꯁꯤꯒꯤ ꯊꯧꯗꯥꯡꯗꯒꯤ ꯂꯥꯟꯊꯣꯛꯆꯕ ꯉꯝꯗ꯭ꯔꯕ ꯃꯤꯑꯣꯏꯁꯤꯡꯒꯤ ꯋꯥ ꯂꯩꯕꯥꯛ ꯑꯁꯤꯒꯤ ꯈ꯭ꯋꯥꯏꯗꯒꯤ ꯁꯛꯇꯤ ꯂꯩꯔꯕ ꯔꯦꯗꯤꯑꯣꯒꯤ ꯈꯨꯠꯊꯥꯡꯗ ꯄ꯭ꯔꯥꯏꯝ ꯃꯤꯅꯤꯁꯇꯔꯒ ꯋꯥꯔꯤ ꯁꯥꯟꯅꯕ ꯑꯅꯤꯡꯕ ꯐꯣꯡꯗꯣꯛꯄ ꯑꯁꯤꯅ ꯂꯩꯕꯥꯛ ꯑꯁꯤꯒꯤ ꯈ꯭ꯋꯥꯏꯗꯒꯤ ꯂꯥꯞꯂꯕ ꯑꯔꯣꯏꯕ ꯃꯥꯏꯜꯗ ꯂꯩꯔꯤꯕ ꯃꯤꯑꯣꯏꯁꯤꯡꯒꯤ ꯄꯨꯟꯁꯤꯗ ꯑꯇꯣꯞꯄ ꯋꯥꯍꯟꯊꯣꯛ ꯑꯃ ꯄꯤꯔꯤꯕꯅꯤ꯫ ꯑꯁꯤꯒꯨꯝꯕ ꯍꯥꯟꯅꯒꯤ ꯏꯄꯤꯁꯣꯗꯁꯤꯡꯗ ꯁꯔꯨꯛ ꯌꯥꯈꯤꯕ ꯏꯟꯗꯤꯌꯥꯒꯤ ꯃꯤꯆꯝ ꯀꯌꯥꯒꯤ ꯋꯥꯔꯤ ꯑꯗꯨ ꯉꯁꯤ ꯉꯁꯤꯗꯤ ꯀꯔꯝꯕ ꯊꯥꯛ ꯑꯃꯗ ꯂꯩꯔꯕꯒꯦ ꯍꯥꯏꯕꯗꯨ ꯌꯦꯡꯅꯅꯕ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤꯒꯤ 100ꯁꯨꯕ ꯃꯟ ꯀꯤ ꯕꯥꯠ ꯑꯁꯤꯗ ꯑꯃꯨꯛ ꯍꯟꯅ ꯋꯥꯔꯤ ꯁꯥꯟꯅꯗꯨꯅ ꯃꯈꯣꯏꯒꯤ ꯐꯤꯕꯝ ꯈꯪꯅꯕ ꯍꯣꯠꯅꯈꯤ꯫ ꯃꯟ ꯀꯤ ꯕꯥꯠꯇ ꯂꯧꯈꯠꯈꯤꯕ ꯍꯤꯔꯝ ꯀꯌꯥꯒꯤ ꯃꯔꯛꯇ ꯂꯅꯥꯏ ꯃꯤꯑꯣꯏ ꯑꯃꯅ ꯃꯔꯣꯝꯗꯣꯝ ꯃꯈꯣꯡꯅ ꯂꯦꯞꯆꯕ ꯉꯝꯖꯅꯕ, ꯃꯁꯥꯒꯤ ꯇꯣꯞ ꯇꯣꯞꯄ ꯃꯒꯨꯟ ꯐꯣꯡꯗꯣꯛꯆꯕ ꯉꯝꯅꯕ ꯍꯣꯠꯅꯕꯗ ꯁꯔꯀꯥꯔꯒꯤ ꯁ꯭ꯇꯥꯔꯠ ꯑꯞ ꯄ꯭ꯔꯣꯒ꯭ꯔꯥꯝꯗꯒꯤ ꯏꯟꯗꯤꯌꯥꯅ ꯃꯔꯣꯝꯗꯣꯝ ꯂꯦꯞꯆꯅꯕ ꯍꯣꯠꯅꯕ ꯐꯥꯎꯕ, ꯑꯗꯨꯗꯒꯤ ꯍꯦꯟꯗꯣꯛꯇꯨꯅ ꯂꯅꯥꯏ ꯃꯤꯑꯣꯏ ꯑꯃꯒꯤ ꯊꯦꯡꯅꯔꯤꯕ ꯁꯃꯁ꯭ꯌꯥ ꯀꯌꯥ ꯑꯁꯤꯅꯤ꯫ ꯑꯁꯤꯒꯨꯝꯕ ꯍꯤꯔꯝꯁꯤꯡ ꯑꯁꯤꯒꯤ ꯃꯅꯨꯡꯗ ꯈꯨꯡꯒꯪ ꯀꯌꯥꯗ ꯅꯠꯇ꯭ꯔꯒ ꯁꯍꯔꯁꯤꯡꯗ ꯂꯩꯔꯤꯕ ꯑꯅꯧꯕ ꯏꯅꯣꯠ ꯄꯤꯕ ꯉꯝꯕ ꯋꯥꯈꯜ ꯑꯃꯗꯤ ꯏꯅꯣꯚꯦꯁꯟꯁꯤꯡ ꯑꯁꯤ ꯁꯤꯡꯊꯥꯕꯤꯕ ꯑꯃꯗꯤ ꯃꯈꯣꯏꯗ ꯋꯥꯈꯜ ꯊꯧꯒꯠꯄꯤꯕ, ꯄꯨꯛꯅꯤꯡ ꯊꯧꯒꯠꯄꯤꯕ ꯍꯥꯏꯕꯁꯤ ꯑꯆꯧꯕ ꯈꯣꯡꯊꯥꯡ ꯑꯃꯅꯤ꯫ ꯑꯁꯤꯒꯨꯝꯕ ꯈꯣꯡꯊꯥꯡ ꯑꯃꯒꯤ ꯃꯅꯨꯡꯗ ꯍꯔꯤꯌꯥꯅꯥꯒꯤ ꯁꯨꯅꯤꯜ ꯖꯒꯂꯟꯒꯤ "ꯏꯆꯥꯅꯨꯄꯤꯒ ꯁꯦꯜꯐꯤ" ꯍꯥꯏꯕ ꯀꯦꯝꯄꯦꯟ ꯑꯁꯤꯃꯛ ꯑꯅꯧꯕ ꯋꯥꯈꯜ ꯑꯃꯗꯤ ꯑꯅꯧꯕ ꯏꯅꯣꯠ ꯑꯃꯅꯤ꯫ ꯏꯟꯗꯤꯌꯥꯒꯤ ꯃꯤꯁꯤꯡꯒꯤ ꯃꯒꯨꯟ ꯑꯃ ꯑꯣꯏꯅ ꯅꯨꯄꯥ ꯅꯨꯄꯤꯒꯤ ꯔꯦꯁꯤꯌꯣꯗ ꯅꯨꯄꯤꯒꯤ ꯃꯁꯤꯡ ꯄꯨꯛꯅꯤꯡ ꯋꯥꯅꯤꯡꯉꯥꯏ ꯑꯣꯏꯅ ꯅꯦꯝꯕ ꯑꯁꯤ ꯂꯥꯛꯁꯤꯟꯅꯕ ꯁꯔꯀꯥꯔꯅ ꯇꯣꯉꯥꯟ ꯇꯣꯉꯥꯟꯕ ꯄ꯭ꯔꯣꯒ꯭ꯔꯥꯝ ꯀꯌꯥ ꯑꯃ ꯄꯥꯏꯈꯠꯇꯨꯅ ꯂꯥꯛꯂꯤ꯫ ꯄꯨꯛꯅꯨꯡꯗ ꯂꯩꯔꯤꯕ ꯑꯉꯥꯡꯁꯤꯡꯕꯨ ꯅꯨꯄꯥ ꯅꯨꯄꯤ ꯈꯪꯗꯣꯛꯄ ꯂꯥꯛꯅꯕ ꯑꯁꯤ ꯑꯥꯏꯟꯒꯤ ꯃꯇꯨꯡ ꯏꯟꯅ ꯊꯤꯡꯅꯕ ꯍꯣꯠꯅꯕꯅꯆꯤꯡꯕ ꯀꯌꯥ ꯀꯌꯥꯅꯤ꯫ ꯑꯗꯨꯕꯨ ꯁꯨꯅꯤꯜꯒꯤ ꯀꯦꯝꯄꯦꯟ ꯑꯁꯤꯗ ꯁꯃꯥꯖꯒꯤ ꯑꯣꯏꯕ ꯏꯍꯧ ꯑꯃꯒꯤ ꯃꯃꯤ ꯇꯥꯏ, ꯑꯃꯗꯤ ꯃꯁꯤꯅ ꯃꯤꯑꯣꯏ ꯀꯌꯥꯒꯤ ꯄꯨꯟꯁꯤꯗ ꯃꯆꯥꯅꯨꯄꯤꯒꯤ ꯇꯣꯞ ꯇꯣꯞꯄ ꯃꯁꯛ ꯂꯩꯕ ꯐꯤꯗꯥ ꯑꯃ ꯂꯩ ꯍꯥꯏꯕꯁꯤ ꯎꯠꯅꯕ ꯍꯣꯠꯅꯕ ꯀꯦꯝꯄꯦꯟꯅꯤ꯫ ꯀꯦꯝꯄꯦꯟ ꯑꯁꯤꯕꯨ ꯁ꯭ꯔꯤ ꯅꯔꯦꯟꯗ꯭ꯔ ꯃꯣꯗꯤꯅ ꯃꯃꯥꯡꯒꯤ ꯏꯄꯤꯁꯣꯗ ꯑꯃꯗ ꯊꯥꯒꯠꯄ ꯐꯣꯡꯗꯣꯛꯈꯤꯕ ꯑꯁꯤꯗꯒꯤ ꯍꯦꯟꯗꯣꯛꯇꯨꯅ ꯃꯁꯤꯒꯤ ꯋꯥꯈꯜ ꯑꯁꯤ ꯍꯦꯟꯅ ꯄꯥꯛꯊꯣꯛ ꯆꯥꯎꯊꯣꯛꯍꯟꯒꯗꯕ ꯋꯥ ꯃꯍꯥꯛꯀꯤ ꯃꯟ ꯀꯤ ꯕꯥꯠꯇ ꯄꯟꯈꯤ꯫ 100ꯔꯛ ꯁꯨꯕ ꯃꯟ ꯀꯤ ꯕꯥꯠ ꯑꯁꯤꯗ ꯑꯁꯤꯒꯨꯝꯕ ꯁꯃꯥꯖꯒꯤ ꯏꯍꯧ ꯑꯁꯤ ꯑꯃꯨꯛꯀꯁꯨ ꯄꯜꯂꯗꯨꯅ ꯑꯅꯧꯕ ꯋꯥꯈꯜ ꯑꯃꯗꯤ ꯑꯅꯧꯕ ꯏꯍꯧꯒꯤ ꯇꯉꯥꯏꯐꯗꯕ ꯑꯗꯨ ꯃꯌꯦꯛ ꯁꯦꯡꯅ ꯎꯍꯟꯅꯕ ꯍꯣꯠꯅꯈꯤ꯫ ꯑꯁꯨꯝꯅ ꯑꯅꯧꯕ ꯏꯅꯣꯚꯦꯁꯟ ꯑꯃꯒ ꯂꯣꯏꯅꯅ ꯃꯁꯥꯒꯤ ꯃꯔꯣꯝꯗꯣꯝ ꯃꯁꯛ ꯇꯥꯛꯅꯕ ꯄꯣꯠꯊꯣꯛ ꯄꯨꯊꯣꯛꯅꯕ ꯍꯣꯠꯅꯕꯁꯤꯡꯒꯤ ꯃꯇꯥꯡꯗ ꯁꯤꯡꯊꯥꯕꯤꯕ, ꯄꯨꯛꯅꯤꯡ ꯊꯧꯒꯠꯄꯤꯕ ꯑꯃꯗꯤ ꯃꯥꯏꯀꯩ ꯇꯥꯛꯄ ꯍꯥꯏꯕꯁꯤ ꯂꯦꯞꯇꯅ ꯆꯠꯊꯔꯤꯕ ꯃꯟ ꯀꯤ ꯕꯥꯠ ꯑꯁꯤꯒꯤ ꯑꯇꯣꯞꯄ ꯃꯆꯨ ꯑꯃꯅꯤ꯫ ꯏꯟꯗꯤꯌꯥꯒꯤ ꯀꯥꯆꯤꯟ ꯀꯣꯌꯥ ꯀꯌꯥꯗ ꯂꯩꯔꯤꯕ ꯈꯨꯠꯁꯥ ꯍꯩꯕ ꯀꯌꯥꯒꯤ ꯑꯅꯧꯕ ꯏꯅꯣꯚꯦꯁꯟ ꯄꯨꯊꯣꯛꯂꯤꯕ ꯃꯤꯑꯣꯏꯁꯤꯡꯒ ꯍꯛꯊꯦꯡꯅꯅ ꯋꯥꯔꯤ ꯇꯧꯕ ꯇꯣꯉꯥꯟ ꯇꯣꯉꯥꯟꯕ ꯏꯄꯤꯁꯣꯗꯁꯤꯡꯗ ꯑꯩꯈꯣꯏꯅ ꯎꯈ꯭ꯔꯦ꯫ ꯑꯁꯤꯒꯨꯝꯕ ꯄꯨꯛꯅꯤꯡ ꯊꯧꯒꯠꯄ ꯋꯥꯐꯝ ꯀꯌꯥꯒꯤ ꯃꯅꯨꯡꯗ ꯃꯅꯤꯄꯨꯔꯒꯤ ꯇꯣꯉꯥꯟ ꯇꯣꯉꯥꯟꯕ ꯁꯤꯟꯐꯝꯁꯤꯡꯗ ꯂꯩꯕ ꯃꯤꯑꯣꯏꯁꯤꯡ ꯂꯧꯈꯠꯄꯒꯤ ꯃꯅꯨꯡꯗ ꯕꯤꯖꯌꯥ ꯁꯥꯟꯇꯤꯅ ꯊꯝꯕꯥꯜ ꯃꯈꯣꯛꯇꯒꯤ ꯂꯧꯊꯣꯛꯄ ꯂꯪꯗꯒꯤ ꯁꯥꯕ ꯐꯤꯔꯣꯜꯒꯤ ꯋꯥꯐꯝ ꯑꯁꯤꯁꯨ ꯑꯃꯅꯤ꯫ 100ꯁꯨꯕ ꯃꯟ ꯀꯤ ꯕꯥꯠ ꯑꯁꯤꯗ ꯏꯟꯗꯤꯌꯥꯒꯤ ꯄ꯭ꯔꯥꯏꯝ ꯃꯤꯅꯤꯁꯇꯔꯅ ꯃꯅꯤꯄꯨꯔꯗꯒꯤ ꯍꯧꯔꯛꯂꯤꯕ ꯏꯅꯣꯚꯦꯁꯟ ꯑꯁꯤꯕꯨ ꯁꯤꯡꯊꯥꯈꯤꯕ ꯑꯃꯗꯤ ꯑꯇꯦꯟꯕ ꯋꯥꯔꯤ ꯃꯇꯦꯛ ꯑꯃ ꯁꯥꯟꯅꯈꯤꯕ ꯑꯁꯤꯃꯛꯅ ꯇꯥꯛꯂꯤꯕꯗꯤ ꯏꯅꯣꯚꯦꯁꯟꯁꯤꯡ ꯑꯁꯤ ꯍꯦꯟꯗꯣꯛꯅ ꯄꯨꯛꯅꯤꯡ ꯊꯧꯒꯠꯄ ꯑꯃꯗꯤ ꯃꯗꯨꯕꯨ ꯃꯈꯣꯡ ꯁꯣꯝꯕꯤꯕ ꯆꯪꯏ ꯍꯥꯏꯕꯁꯤꯅꯤ꯫ ꯃꯅꯤꯄꯨꯔꯒꯤ ꯏꯅꯣꯚꯦꯁꯟ ꯑꯁꯤꯅ ꯃꯥꯂꯦꯝꯒꯤ ꯃꯐꯝ ꯈꯨꯗꯤꯡꯃꯛꯇ ꯃꯁꯤꯒꯤ ꯄꯣꯠꯊꯣꯛ ꯑꯁꯤꯒꯤ ꯀꯩꯊꯦꯜ ꯂꯩꯅꯕ ꯑꯃꯗꯤ ꯄꯣꯠꯊꯣꯛ ꯄꯨꯊꯣꯛꯄ ꯃꯤꯑꯣꯏ ꯀꯌꯥ ꯊꯕꯛ ꯇꯧꯔꯛꯄ ꯍꯧꯔꯛꯄ ꯑꯁꯤꯅ ꯏꯅꯣꯚꯦꯁꯟꯁꯤꯡ ꯑꯁꯤꯒꯤ ꯑꯅꯧꯕ ꯐꯤꯗꯥ ꯑꯃ ꯐꯪꯂꯦ ꯍꯥꯏꯕꯁꯤ ꯇꯥꯛꯂꯤ꯫ ꯃꯇꯥꯡ ꯑꯁꯤꯗ ꯑꯀꯥꯁꯕꯥꯅꯤ ꯏꯝꯐꯥꯜꯒꯤ ꯏ-ꯄꯥꯎ ꯀꯥꯡꯕꯨꯅ 100ꯁꯨꯕ ꯃꯟ ꯀꯤ ꯕꯥꯠ ꯇꯥꯡꯀꯛꯀ ꯃꯔꯤ ꯂꯩꯅꯅ ꯄꯨꯊꯣꯛꯄ ꯑꯈꯟꯅꯕ ꯄꯥꯎꯒꯤ ꯁꯛꯇꯝ ꯂꯣꯏꯖꯔꯦ꯫ ꯈꯣꯝꯖꯤꯟꯕ ꯑꯃꯗꯤ ꯑꯏꯕ ꯉꯥꯡꯕꯝ ꯑꯃꯨꯈꯣꯝꯕ ꯑꯃꯁꯨꯡ ꯊꯣꯛꯆꯣꯝ ꯖꯣꯒꯦꯟꯗ꯭ꯔꯖꯤꯠ, ꯄꯨꯊꯣꯛꯄ ꯒꯤꯟ ꯀꯥꯡꯇꯦ, ꯂꯤꯖꯈꯤꯕ ꯋꯥꯍꯦꯡꯕꯝ ꯋꯥꯁꯤꯡꯇꯟ꯫